ꯆꯤꯡꯒꯤ ꯂꯩꯔꯥꯡ ꯅꯍꯥꯛꯅ ꯇꯝꯄꯥꯛꯀꯤ ꯂꯩꯀꯣꯜꯗ ꯁꯥꯠꯄꯗ ꯀꯅꯥꯅ ꯅꯪꯕꯨ ꯅꯣꯛꯅꯕꯤꯗꯣꯏꯅꯣ? ꯀꯅꯥꯃꯠꯇꯅ ꯅꯪꯕꯨ ꯃꯤꯠ ꯈꯥꯅ ꯐꯥꯎ ꯌꯦꯡꯂꯛꯑꯣꯏꯌꯦ꯫ ꯑꯗꯣ ꯅꯪꯅ ꯈꯪꯒꯗꯕꯗꯤ, ꯇꯝꯄꯥꯛꯀꯤ ꯂꯩꯀꯣꯜꯗ ꯁꯥꯠꯄꯗ ꯀꯅꯥꯅꯁꯨ ꯑꯊꯤꯡꯕ ꯄꯤꯗꯦ꯫ ꯂꯩꯔꯥꯡ ꯑꯃ ꯍꯦꯛꯇꯅ ꯃꯍꯥꯛꯅ ꯄꯥꯝꯖꯕ ꯃꯐꯝꯗ ꯁꯥꯠꯄꯗ ꯀꯅꯥꯅꯁꯨ ꯑꯊꯤꯡꯕ ꯊꯝꯗꯦ, ꯀꯅꯥꯅꯁꯨ ꯅꯣꯛꯅꯔꯣꯏ, ꯃꯔꯝꯗꯤ ꯃꯍꯥꯛꯀꯤ ꯑꯄꯥꯝꯕꯅꯦ ꯃꯗꯣ꯫ ꯑꯗꯨꯒꯨꯝꯅ ꯅꯪꯁꯨ ꯇꯝꯄꯥꯛꯀꯤ ꯂꯩꯀꯣꯜꯗ ꯂꯥꯛꯄꯗ ꯁꯖꯤꯛ ꯊꯕꯥꯒꯨꯝꯅ ꯁꯥꯠꯀꯅꯤ꯫ ꯂꯩꯔꯥꯡꯅ ꯂꯩꯁꯥꯠ ꯇꯝꯕꯕꯨ ꯑꯀꯛꯅꯕ ꯂꯩꯀꯣꯜ ꯂꯩꯕꯔꯥ? ꯆꯤꯡꯒꯤ ꯂꯩꯔꯥꯡ ꯅꯍꯥꯛꯅ ꯇꯝꯒꯤ ꯂꯩꯀꯣꯜꯗ ꯁꯥꯠꯄꯗꯤ ꯁꯖꯤꯛ ꯊꯕꯥꯒꯨꯝ ꯉꯥꯟꯒꯅꯤ, ꯂꯩꯇꯦꯡꯁꯨ ꯍꯦꯟꯅ ꯍꯥꯞꯀꯅꯤ꯫ ꯁꯖꯤꯛ ꯊꯕꯥꯒꯨꯝ ꯉꯥꯟꯒꯅꯤ, ꯂꯩꯇꯦꯡꯁꯨ ꯍꯦꯟꯅ ꯍꯥꯞꯀꯅꯤ꯫